ꯃꯄꯥꯟꯗ ꯀꯔꯤꯗ ꯀꯔꯤꯗ ꯑꯗꯨꯝ ꯍꯧꯕꯅꯤ꯫ ꯎ ꯄꯥꯝꯕꯤ ꯑꯣꯏꯅ ꯑꯗꯨꯝ ꯍꯧꯔꯒ ꯃꯥꯁꯦ ꯑꯗꯨꯝ ꯑꯩꯈꯣꯏꯒꯤ ꯃꯣꯛꯇꯣꯛ ꯑꯣꯏ ꯀꯔꯤ ꯑꯣꯏ ꯇꯧꯅ ꯑꯗꯨꯝ ꯆꯔꯣꯡ ꯆꯔꯣꯡ ꯄꯥꯟꯕꯅꯤ ꯄꯥꯝꯕꯤꯗ꯫ ꯄꯥꯝꯕꯤ ꯑꯔꯤꯕꯗ ꯄꯥꯟꯕꯅꯤ, ꯑꯅꯧꯕꯗ ꯄꯥꯟꯗꯦ꯫ ꯑꯩꯅ ꯂꯥꯌꯦꯡꯗꯨꯅ ꯐꯈ꯭ꯔꯤꯁꯦ ꯑꯁꯤꯁꯦ ꯇ꯭ꯔꯤꯄꯨꯔꯥꯗꯒꯤ ꯐꯧ ꯂꯥꯛꯏ, ꯒꯧꯍꯥꯇꯤꯗꯁꯨ ꯌꯦꯡꯉꯝꯃꯦ, ꯇ꯭ꯔꯤꯄꯨꯔꯥꯗꯩꯁꯨ ꯂꯥꯛꯏ, ꯑꯩꯈꯣꯏ ꯀꯁꯥꯔ ꯃꯥꯏꯀꯩ ꯁꯣꯝꯗꯁꯨ ꯇꯥꯔꯨ ꯇꯥꯔꯨ ꯃꯤ ꯄꯨꯝꯅꯃꯛꯁꯦ ꯂꯣꯏꯅ ꯂꯥꯛꯏꯃꯤ ꯑꯩꯒꯤ ꯏꯐꯝꯗꯁꯦ꯫ ꯍꯤꯗꯥꯛꯁꯦ ꯁꯦꯝꯕꯤꯌꯨ ꯁꯦꯝꯕꯤꯌꯨ ꯍꯥꯏꯗꯅ ꯑꯩꯅ ꯁꯦꯝꯃꯒ ꯁꯦꯝꯃꯒ ꯃꯣꯏꯗ ꯍꯥꯏꯗꯅ ꯍꯥꯏꯗꯅ ꯇꯥꯛ ꯇꯥꯛꯇꯅ ꯑꯗꯨꯃꯥꯏꯅ ꯇꯧꯅ ꯑꯩ ꯏꯆꯥ ꯏꯁꯨ ꯏꯃꯧ ꯉꯥꯛꯇꯅꯤ, ꯏꯁꯨ ꯉꯥꯛꯇꯅꯤ, ꯏꯆꯥ ꯉꯥꯛꯇꯅꯤꯅ ꯑꯩꯗꯤ ꯂꯣꯏꯅ ꯂꯣꯏꯅ ꯃꯣꯏꯗ ꯀꯩꯅꯣ ꯇꯧꯕꯤꯗꯣ꯫ ꯃꯌꯥꯝ ꯄꯨꯝꯅꯃꯛ ꯌꯦꯡꯉꯨ, ꯃꯌꯥꯝ ꯄꯨꯝꯅꯃꯛ ꯌꯦꯡꯕꯤꯌꯨ꯫ ꯀꯔꯤ ꯀꯔꯤꯅꯣ ꯄꯥꯟꯖꯔꯤꯁꯤ ꯄꯥꯝꯕꯤꯅ ꯍꯥꯏꯅ ꯁꯨꯝ ꯊꯧꯑꯣꯏꯗꯕ, ꯃꯁꯤ ꯌꯥꯝꯅ ꯀꯥꯟꯅꯕ ꯍꯤꯗꯥꯛ ꯑꯃ ꯑꯣꯏꯔꯝꯃꯦ꯫ ꯃꯁꯤ ꯌꯥꯝꯅ ꯀꯥꯟꯅꯕ ꯍꯤꯗꯥꯛꯅꯤꯁꯦ꯫ ꯈꯪꯗꯕꯁꯦ ꯌꯥꯝ ꯃꯔꯥꯡ ꯀꯥꯏꯅ ꯍꯧꯕ ꯄꯣꯠꯅꯤ꯫ ꯑꯗꯣ ꯑꯩꯈꯣꯏꯒꯤ ꯗꯦꯁꯇꯗꯤ ꯏꯁꯤꯡ ꯃꯥꯏꯁꯤꯡ ꯆꯥꯎꯕꯅꯤꯅ ꯀꯌꯥ ꯍꯧꯔꯁꯨ ꯄꯥꯟꯗꯦ, ꯑꯅꯧꯕ ꯄꯥꯝꯕꯤꯗꯁꯨ ꯄꯥꯟꯗꯦ, ꯑꯔꯤꯕ ꯄꯥꯝꯕꯤꯗ ꯄꯥꯜꯂꯤ꯫ ꯁꯤꯒꯤ ꯄꯣꯠꯁꯦ ꯊꯤꯕ ꯌꯥꯝ ꯋꯥꯏ ꯑꯩꯈꯣꯏ ꯀꯁꯥꯔ ꯁꯣꯝꯗꯗꯤ꯫ ꯀꯧꯏ꯫ ꯄꯦꯔꯦꯛ ꯂꯩ ꯃꯍꯤꯁꯦ ꯌꯦꯡꯉꯨꯁꯦ, ꯁꯦ, ꯃꯈꯣꯝꯁꯤꯅꯤ ꯌꯥꯝ ꯀꯥꯟꯅꯔꯤꯁꯦ꯫ ꯃꯈꯣꯝꯁꯤꯅꯤ ꯃꯥꯒꯤ ꯍꯤꯗꯥꯛ ꯑꯁꯦꯡꯕ꯫ ꯆꯍꯤ 1 ꯐꯥꯕ, ꯆꯍꯤ 2 ꯐꯥꯕ ꯑꯉꯥꯡ ꯆꯥꯎꯕ ꯉꯝꯗꯗꯅ ꯃꯃꯥ ꯃꯄꯥꯗꯨꯅ ꯑꯗꯨꯝ ꯍꯤꯁꯥꯞꯇꯣ ꯈꯪꯕ ꯇꯥꯕ꯫ ꯑꯁꯤ ꯃꯆꯥꯁꯦ ꯀꯃꯥꯏꯅ ꯇꯧꯅꯣ ꯀꯩꯗꯧꯅꯣ ꯍꯥꯏꯅ ꯆꯥꯎꯕ ꯉꯝꯗꯕ ꯑꯉꯥꯡ, ꯑꯁꯤꯒꯨꯝꯕ ꯙꯥꯇꯨ ꯆꯠꯄ ꯑꯉꯥꯡꯁꯨ ꯌꯥꯎꯕꯅꯤ꯫ ꯑꯗꯣ ꯑꯁꯤꯒꯤ ꯍꯤꯗꯥꯛꯁꯦ ꯄꯤꯊꯛꯑꯗꯤ ꯑꯉꯥꯡꯗꯣ ꯃꯁꯥꯗꯣ ꯑꯗꯨꯝ ꯐꯈꯤꯅꯤ꯫ ꯑꯗꯨꯒ ꯁꯤ ꯌꯥꯝꯅ ꯐꯕ ꯍꯤꯗꯥꯛꯅꯤꯁꯦ, ꯄꯤꯖꯧꯁꯦ, ꯃꯌꯥꯝ ꯄꯨꯝꯅꯃꯛ ꯈꯪꯕꯤꯌꯨꯁꯦ꯫ ꯍꯋꯥꯏꯖꯥꯔ ꯂꯣꯜꯂꯒꯁꯨ ꯃꯥꯏ ꯃꯅꯥꯁꯤꯅ ꯍꯋꯥꯏꯖꯥꯔꯗꯣ ꯅꯝꯃꯒꯁꯨ ꯌꯣꯟꯅꯕ ꯌꯥꯎꯏ꯫ ꯑꯁꯤ ꯑꯩ ꯃꯌꯥꯝꯗ ꯈꯪꯍꯟꯖꯔꯛꯀꯦ꯫ ꯅꯨꯄꯤꯒꯤ ꯐꯤꯉꯧ ꯆꯠꯄ, ꯅꯨꯄꯥꯗ ꯙꯥꯇꯨ ꯆꯠꯄ ꯍꯥꯏꯕ ꯑꯗꯨꯒꯤ ꯍꯤꯗꯥꯛꯅꯤ ꯑꯩꯅ ꯉꯁꯤ ꯄꯨꯅ ꯂꯥꯛꯆꯔꯤꯁꯦ꯫ ꯁꯦ ꯑꯩꯈꯣꯏ ꯀꯁꯥꯔ ꯂꯝ ꯁꯣꯝꯗꯗꯤ ꯑꯁꯤ ꯏꯃꯧ ꯏꯕꯦꯝꯃꯁꯨ ꯈꯪꯅꯤꯡꯉꯁꯨ ꯀꯟꯇꯦꯛ ꯑꯗꯨꯝ ꯇꯧꯕꯤꯔꯛꯎ꯫ ꯀꯣꯃꯦꯟꯗ꯫ ꯀꯣꯟꯇꯦꯛ ꯇꯧꯕꯤꯔꯛꯎ꯫ ꯁꯤꯒꯤ ꯄꯣꯠꯁꯦ, ꯁꯦ, ꯃꯌꯥꯝ ꯄꯨꯝꯅꯃꯛ ꯌꯦꯡꯕꯤꯌꯨꯁꯦ꯫ ꯁꯦ, ꯃꯥꯒꯤ ꯃꯈꯣꯝꯁꯦ, ꯁꯦ, ꯃꯥꯒꯤ ꯃꯈꯣꯝꯁꯦ, ꯃꯈꯣꯝꯁꯤꯅꯤ ꯌꯥꯝ ꯐꯔꯤꯁꯦ꯫ ꯁꯦ, ꯃꯥꯒꯤ ꯃꯈꯣꯝꯁꯦ, ꯃꯈꯣꯝꯁꯤꯅꯤ ꯃꯥꯒꯤ ꯍꯤꯗꯥꯛ ꯍꯥꯏꯕꯨ ꯄꯨꯔꯥ꯫ ꯍꯧꯔꯗꯤ ꯄꯥꯜꯍꯟꯕꯤꯌꯨ꯫ ꯅꯆꯥ ꯅꯁꯨ ꯑꯉꯥꯡ ꯄꯤꯁꯛ ꯑꯣꯏꯔꯁꯨ ꯌꯥꯏ꯫ ꯑꯉꯥꯡ ꯄꯤꯁꯛ ꯆꯍꯤ 3-4ꯗ ꯇꯧꯕꯁꯨ ꯌꯥꯎꯕꯅꯦ, ꯑꯗꯨꯁꯨ ꯑꯗꯨꯝ ꯄꯤꯖꯕ ꯌꯥꯏ, ꯄꯤꯊꯛꯄ ꯌꯥꯏꯁꯦ ꯂꯣꯏꯅ꯫ ꯍꯌꯦꯡꯁꯤ ꯃꯅꯥꯅ ꯁꯤꯅꯤ, ꯅꯣꯏ ꯍꯌꯦꯡ ꯈꯪꯗ꯭ꯔꯒꯁꯨ ꯍꯥꯏꯅ ꯃꯅꯥꯅ ꯁꯤ, ꯃꯍꯩꯅ ꯁꯤ ꯍꯦꯛꯑꯒ 10-20ꯈꯛ ꯐꯖꯅ ꯆꯥꯝꯊꯣꯛꯑꯒ ꯒꯤꯂꯥꯁꯇ ꯁꯨꯒꯥꯏꯔꯣ꯫ ꯑꯗꯣ ꯂꯣꯀꯦꯜꯒꯤ ꯆꯦꯡꯗꯣ ꯆꯥꯝꯃꯒ, ꯌꯨꯝꯒꯤ ꯆꯦꯡꯗꯣ ꯆꯥꯝꯃꯒ ꯁꯨꯒꯥꯏꯕꯗꯨ ꯍꯩꯖꯤꯜꯂꯒ ꯑꯗꯩꯁꯦ ꯀꯩꯅꯣꯗ ꯆꯨꯝꯊꯣꯛꯄ, ꯆꯦꯡꯍꯤ ꯃꯔꯨꯗꯨꯒ ꯇꯧꯔꯒ ꯑꯣꯠꯈꯥꯏꯔꯒ, ꯒꯣ ꯒꯣ ꯑꯣꯠꯈꯥꯏꯔꯒ, ꯑꯗꯨꯒ ꯁꯤ ꯊꯛꯄꯤꯕ ꯁꯦ꯫ ꯁꯤꯁꯦ ꯒꯤꯂꯥꯁ ꯈꯥꯡꯉꯩꯃꯨꯛ, ꯄꯋꯥ ꯃꯈꯥꯏꯃꯨꯛ ꯑꯣꯏꯕ, ꯑꯙꯥ ꯄꯋꯥꯃꯨꯛ ꯑꯣꯏꯕ ꯊꯛꯄꯤꯕ꯫ ꯁꯦ꯫ ꯁꯦ ꯊꯛꯅ ꯌꯦꯡꯉꯨꯁꯦ, ꯀꯩꯁꯨꯝ ꯇꯧꯗꯕꯅꯤ ꯁꯦ, ꯏꯆꯝ ꯆꯝꯕ ꯄꯣꯠꯅꯤ꯫ ꯈꯤꯇꯪ ꯃꯅꯝ ꯍꯥꯏꯐꯦꯠ ꯍꯥꯏꯐꯦꯠ ꯅꯝꯃꯤ, ꯁꯪꯅꯝ ꯃꯅꯝꯗꯣ ꯇꯅꯤ, ꯑꯇꯩ ꯀꯔꯤꯝ ꯌꯥꯎꯗꯕꯅꯤ, ꯈꯥꯕꯁꯨ ꯂꯩꯇꯦ, ꯌꯥꯛꯄꯁꯨ ꯂꯩꯇꯦ꯫ ꯏꯆꯝ ꯆꯝꯅ ꯁꯪꯅꯝ ꯃꯅꯝ ꯈꯔ ꯅꯝꯃꯤ ꯍꯥꯏꯕꯒꯤ ꯋꯥꯇꯅꯤ꯫ ꯌꯥꯝꯅ ꯐꯕꯅꯤ꯫ ꯑꯁꯤꯒꯤ ꯑꯅꯥꯕꯁꯤꯅ ꯀꯨꯏꯁꯜꯂꯛꯑꯗꯤꯅꯦ, ꯀꯦꯟꯁꯔ ꯍꯥꯏꯕ ꯑꯅꯥꯕꯗꯣ ꯑꯣꯏꯔꯛꯄꯅꯤ꯫ ꯄꯨꯛ ꯃꯔꯤꯗ ꯆꯐꯥꯠꯂꯛꯇꯅ, ꯃꯗꯒꯤ ꯏ ꯀꯣꯟꯅ ꯆꯨꯝꯗꯣꯏꯅꯤ꯫ ꯃꯤꯅꯤꯠ 15-20 ꯊꯝꯕ ꯇꯥꯕꯁꯦ꯫ ꯁꯨꯃꯥꯏꯅ ꯒꯣ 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 ꯅꯤꯛꯈꯥꯏꯔꯒ ꯆꯥꯃꯁꯅ ꯑꯣꯠꯈꯥꯏꯁꯨ ꯌꯥꯏ, ꯁꯨꯃꯥꯏꯅ ꯆꯨꯝꯊꯣꯛꯄ꯫ ꯑꯗꯨꯒ ꯃꯥꯒꯤ ꯏꯁꯤꯡꯁꯦ ꯊꯛꯄꯤꯕ꯫ ꯏꯁꯤꯡꯁꯦ ꯑꯌꯨꯛ ꯉꯟꯇꯥ ꯀꯔꯤꯝꯇ ꯈꯥꯂꯤ ꯄꯦꯠꯇ, ꯑꯗꯒꯤ ꯅꯨꯡꯊꯤꯟ, ꯅꯨꯡꯗꯥꯡꯒꯤ ꯆꯥꯛ ꯊꯣꯡꯕꯗꯨꯁꯨ ꯁꯨꯃꯥꯏꯅ ꯑꯃꯨꯛ ꯇꯧꯔꯒ ꯊꯛꯄꯤꯕ ꯇꯥꯕ꯫ ꯑꯁꯤꯅ ꯀꯌꯥꯝ ꯀꯥꯟꯅꯩ, ꯅꯨꯃꯤꯠ ꯅꯤꯅꯤ ꯍꯨꯝꯅꯤꯗ ꯀꯌꯥꯝ ꯀꯥꯟꯅꯕ ꯂꯥꯛꯏ ꯍꯥꯏꯗꯣ ꯃꯌꯥꯝ ꯄꯨꯝꯅꯃꯛ ꯌꯦꯡꯕꯤꯌꯨ꯫ ꯃꯄꯥꯟꯒꯤ ꯂꯝꯒꯤꯗꯗꯤ ꯀꯔꯤ ꯀꯧꯕ ꯑꯩꯈꯣꯏꯗꯤ ꯈꯪꯖꯗ꯭ꯔꯦ꯫ ꯑꯩꯈꯣꯏꯒꯤ ꯗꯦꯁꯇꯃꯛꯇ ꯑꯣꯏꯔꯗꯤ ꯁꯤꯁꯦ ꯄꯦꯔꯦꯜ ꯍꯩ ꯃꯅꯥꯁꯤꯅ ꯍꯋꯥꯏ ꯆꯥ ꯂꯣꯜꯂꯒ ꯍꯥꯞꯇꯅ ꯀꯩꯅꯣ ꯇꯧꯅꯩ꯫ ꯐꯔꯦ, ꯁꯤꯇꯪ ꯍꯥꯟꯅ꯫ ꯁꯨꯃꯥꯏꯅ ꯇꯧꯔꯕ? ꯀꯥꯞꯄꯕꯣ? ꯀꯥꯞꯄꯤ꯫ ꯈꯔ ꯍꯥꯞꯄꯨꯍꯦ, ꯈꯔ ꯌꯥꯝꯅ꯫ ꯌꯥꯔꯦ ꯁꯦ꯫